नुमिदांग वाइरमगी मतमनी लेंबीगा थाजगदु लेकाइगी पुखरी अचौबदगी इसिंग सोकपा लाकपनी लंबी थोएना थोइबीगी मनाक्ता चंगई मकोय अहुम थोइबीगी कादा फमदुना वारी सानरी लेंबीना हिंचाबी कईगिनोबा नंगना ngसाइदे इसौ लांगलिसिबो थाजना हाय स्वाइबनी इसौदी लोइरे प्रेसर कुकर कामबदai बु हेलिने नुपीना दुक यामना इसौ लांगिदुबु नवा निंगसिंगक्प्रबा थोइबी करीमता खुमदे मनातोंदु चफु मुलाउथोकै फीफा कामदुना लेरी लेंबीना हाय स्वाइबनी थोइबी नंगसे लुहोंगदोरबनी नंगी मंगाउ थिबदो खरदि हल्लोबा थोइबीना मसी पुमनमक्सी नुय अनिना थोअन मंगाक्तनी थाजना ए नुय अनिगी वारीदने यहोनबिरकनुको ऐ केमते याउजदे थोइबीना कोचाबे नंगना मकोकनी नंग हाना फुदरगा फदौनी थाजना हैमा कहीनेगे सिदे लेंबी स्वाइदा कुइना लैरेदिने इबानी फिबम चाररोय चलरोसि लाओ लेंबीना होइने ऐसु हाइगे खलमिने लाओ चलसे सिगी सोनो सिगी मनांगता लैरदि इबानी ngauroga chatpa soidre ani du famlambadagi fuk hawgalaga chatke tawbada thoibi du peri peri tawraga lakholai ko chabi ania hai bhoji kai do haino ba ai mathai am sai hai ba thoibi gi wahai du da ani du chatke tawrambadagi mamai du thoibi lomda fat on silakduna yengai thoibi gi sakfam du uraga ani du nokning bana di loirabani adubu noklamde thoibi gi maching khangbani na nokning badu fazilaga thajana hanglai kai mathano nangna saidu ba ai si phagi phagi dagi namdana yambung da luhong tarabo aina di matam khara leisabi oina leiki ge tawraga yambung ga do eni ga manaraga namdana ma ohen bidore lembina nangna sa da yaning drati luhong basi to osena yambung da haidokro thoibina baton chatpa loira kasida kamaini luhong bai dok toino ngaura nu khit lembina adu oiradina chupchap ta layo wayam ngangano luhongam dai sida wakhal yam khanjingano nasak to thijan kineba hayeng luhong banumit tane yambung na fazaba hendok chakisani thoibina chalo he hanu badudagi aina tum hendok leirabani thajano fet tawraga aikhoi ita sono dai yambung na henya poteda natra thoibina ko chabe nang si ni hengasi lembina thoibi wakhalda ka hena khanjilu noba luhongam dai si loina ma pakhani haibani luhong laba matung dane adum phajakini namisu ta silak dore aikhoi amuk chalage ko ising sokpa chatkhraga halakte hairamani ba chalo asumna nongma hojin kibani thoibi amadi nganbagi luhongbasu hapta amakhakta ngaisilakle imung ani du luhonglamdagi punglang langi nganbasu aduki mate mathau chinba haibadu oire yum kai semjin sajinba tawriba mayamduna thoibiga ngayakta oirabasu wari sanaba phangjade somda thoibi du mapukning yam nushirami luhongamdai sida nganmana kayamta hairaktabaduda amoksu mabukta khalli thabak chinbagi karimta hairaktaba oiramba yai haina thabak chilamgani aduna kayamta hairaktaba oirambasu yaida madui hanubada luhong numitta phamungde kaukthage khangniba thoibigi awun pot langnaba haiduna mapai bungo amadi mabungna koi chen chen duna honari namidangi matamni thoibigi imongda mayamdu ikoi koi sinduna chakhumda chak chari chak chana chana mabungna thoibida hangakpani thoi baba ga iganane langliba kharasida ichana pendaba lairabasu hairauko nang nabung aingonda haiba ngamdrabasu nanggi apambada nanamada hayu matamse laisilaktrabani ko thoibi chak chakhomdu hukke tawrambadagi chap leptuna mabungda yam nungsiba mityeng amaga loinana khumlai baba ga tamogana aigi damak langbiri basina nachangidi apen bhai bado oire nachangi awatpa pendaba mata laizadi ha phare ichangi pokning nabu pelabadina nabung sunungaire mama thoinuna marak thatlaga hairei ngahan gaidi wakhal sida kari su khallude ichana aikhoi pumna maput thadoktuna yumnak sagai on khani khanbada ngasidi wakhalse pothapom khangde
ngarang to oira boining lui icha thoibina chen chongduna sana khibado aigi imitsidati icha thoibisi angang oina urine ningol pokpi mama khudimak ngasi aina wari basumna waramgadra mama gi wahai duda thoibi mapokning khangning nusirai nusiraba mama mapa mabung amadi manamabu thadokduna anaubo punsi amada khong thanglani khanbada thoibi du chak charambadagi mabokning nusiba heman khibana hikik launa kapthorai machanupina kappadu uraga mapai bungosu nungai jaramdi magi nupida onsilaga hairakpani mama nang si onthokna nungai khidreda hojik adugi matam nateko angang sinane changa haktang chabase nena tana chahandeda thoibidu kari wakhal khallabano khangde phamlambadagi fukhawalaga makutu hamdoklaga magi kada chensinduna mamaidu phamungda upsilaga pena kapcharami machanupina kapli kapli tawraga chakhumdagi chenthokhibaduda mapai bungosu sawalai si oiradi pharinine hojikti pharineba sida thoknaba sinbanine mama nangna chak charingeda sigumba wase haidradi matam leitrabo icha thoibise mapungning nungsikreba si hairamaga mapai bungosu fuhawalaga makutu hamdoklaga thokre ngangbidu isau kanna langli aidi haizari basini ko moi baba lohong base toksi masina pumna maki afabo ini mama nangna khaliba wakhal sibu karinoba madu chatnaba yaba natene lohong base hayeng da ngairabani ne chatnaba yaba wani aina haizari se hojik oiriba thoibigi phibam sidane yumsigi mau oina karamna loksilu haibano oh mangolgi masak oirabi mabu yumsigi mau oina karamna loksindoino aidi khangam loi haisini ko atai khandrabasune nacha nupa sigidi kitang khallo kai doboge icha nupa sigi khallagani mama aina loriba phirepse mama nangi wakhal do munna mukta khantho ngahaki oiba wakhal na ne firek ama hekta lepkanu maduna tungda akai bayam lakani miyoi bai khoi gi punsi se tamba ngam banatene ngasi na kari thokani hayeng na kari thokani haiba icha thoibi da thokliba thodok sibu masida icha thoibi gi maral karino nang sunupini nupi amagi awabadi nupi oibi khaktana khangpam thokpani adu ada amata ai khangde ko ai su thoibi se nungsi ima oiningine madumakna mabu imusigi oinaba sinjakhibani adubu hojikti thokliba thodok sinane mabu yumsigi ma oinadine ai loksin banga maroi moi baba so mukta khanthabiyu laikai sina aikhoi gi maramda ngangna doba mayamdo ai ne laikai sigi mamangda ne imai sangatuna chatpa ngamdrabane pungnamakse ishor magi langaktani ne nachanupa gi phirep amadi khangdokisi nachanupa gi apamado aikhoi tawba tabani ne ngarangdagini nachanupa na kasida unglaga leiribase karimatasu chawtho haiba yadre nang gyan tana wari sanau nachanupa gi phirep haibado khangdo ai nang kanano masak khangdi nang ai gi nakta lakano ai nang buki sei nang di mi nati sa ne sa nupi oi begi punsibu kaisu leitana khanbane thoibigi kallaba wahaiduna ngan bagi thamoidu mache tana gaiki thoibigi machindagi asum naidorakani haiba ngan badi thajabagi wangmadani laptakna lepnambadagi thoibigi manakta sangsilaaga thoibigi pambomda soke tawbaga thoibina ngan babu laktaning thoklamaga thoibidu khonglai yangna chenki ngan bagi miengdagi tapna tapna mami samkhre ngan badu ahoba khonjelda khanglaw law khalai ngan ba hiplambadagi fuk hawalai ka adugi akoibada koyeng yengi ngayak yenglaba matung gyan tarai machinda tapna soli haujikido mangwere ko ngan bana lawkibagi makhol ama tai haiduna mama ibe mangangbidu machagi kada pakhatpoi lakpoi chensilai ngangbi na changlakpada ngan badu makokta makhut anidu thamlaga wakhal nungaitana phamungda famduna leirami machagi mataududa amuke henna pakhatchaduna ngangbidu machagi manakta praprap changsilakduna phamungda gitlauna phamtaraga hanglai imagi bungo nganba ichabu kari torage se imada hayo nganbana ima thoibido mangdo urame ibungo
ꯋꯥꯈꯜꯗꯣ ꯈꯔꯁꯨ ꯆꯥꯎꯊꯣꯛꯄ ꯇꯝꯁꯤ ꯍꯧꯖꯤꯛꯇꯤ ꯊꯣꯏꯕꯤꯁꯦ ꯅꯪꯒꯤ ꯑꯣꯏꯕ ꯈꯛ ꯌꯥꯔꯔꯣꯏꯅꯦ ꯂꯩꯀꯥꯏꯁꯤꯅ ꯃꯥꯒꯤ ꯊꯧꯗꯣꯛꯇꯣ ꯈꯪꯗꯕ ꯀꯅꯥꯁꯨ ꯌꯥꯎꯗꯦ ꯑꯗꯨꯅ ꯅꯪ ꯍꯧꯖꯤꯛꯇꯤꯅꯦ ꯊꯣꯏꯕꯤꯒꯤ ꯋꯥꯈꯜ ꯊꯥꯗꯣꯛꯄ ꯇꯝꯂꯣ ꯅꯨꯃꯤꯠ ꯈꯨꯗꯤꯡꯒꯤ ꯁꯨꯃꯥꯏꯅ ꯁꯨꯝ ꯇꯧꯔꯒ ꯂꯩꯔꯗꯤꯅꯦ ꯅꯁꯥꯗꯣ ꯑꯃꯨꯛꯀ ꯍꯦꯟꯅ ꯁꯣꯛꯂꯅꯤ ꯏꯃꯥ ꯅꯪꯒꯤ ꯅꯇꯧꯁꯦ ꯌꯦꯡꯕ ꯉꯝꯗ꯭ꯔꯦꯅꯦ ꯑꯩꯈꯣꯏꯁꯨ ꯏꯃꯧ ꯊꯣꯏꯕꯤꯗꯣ ꯅꯨꯡꯁꯤꯔꯤꯕꯅꯤ ꯑꯗꯨꯕꯨ ꯀꯔꯤꯗꯤ ꯎꯄꯥꯏ ꯂꯩ ꯄꯨꯝꯅꯃꯛꯁꯦ ꯅꯪꯒꯤ ꯂꯥꯏꯕꯛꯇ ꯇꯝꯂꯝꯕꯅꯤ ꯈꯟꯗꯣꯛꯑꯣ ꯍꯧꯈꯤꯕ ꯄꯨꯝꯅꯃꯛꯇꯣ ꯀꯥꯎꯊꯣꯛꯄ ꯇꯝꯂꯣ ꯏꯆꯥꯒꯤꯗꯃꯛꯅꯦ ꯃꯇꯤꯛ ꯆꯥꯕ ꯏꯃꯧ ꯑꯃ ꯏꯃꯥꯅ ꯊꯤꯅꯤ ꯉꯥꯟꯕ ꯀꯩꯝꯇ ꯈꯨꯝꯗꯦ ꯇꯨꯃꯤꯟꯅ ꯑꯗꯨꯃꯛ ꯂꯩ ꯉꯥꯡꯕꯤꯁꯨ ꯃꯆꯥꯅꯨꯄꯥꯗ ꯋꯥ ꯈꯔ ꯍꯥꯏꯔꯝꯃꯒ ꯃꯆꯥꯒꯤ ꯀꯥꯗꯒꯤ ꯑꯃꯨꯛ ꯊꯣꯛꯈ꯭ꯔꯦ ꯅꯨꯃꯤꯠꯇꯨꯃ ꯑꯁꯨꯝꯅ ꯍꯧꯈ꯭ꯔꯦ ꯃꯊꯪꯒꯤ ꯅꯨꯃꯤꯠꯅꯤ ꯅꯨꯡꯊꯤꯜꯒꯤ ꯄꯨꯡ 3 ꯇꯥꯕ ꯃꯇꯝꯅꯤ ꯂꯣꯌꯥ ꯃꯃꯥꯒ ꯅꯨꯄꯤ ꯊꯤꯕꯒꯤ ꯃꯇꯥꯡꯗ ꯈꯔ ꯅꯤꯡꯉꯥꯏ ꯁꯪꯗꯥꯅꯕꯗꯒꯤ ꯋꯥꯈꯜ ꯅꯨꯡꯉꯥꯏꯇ꯭ꯔꯗꯨꯅ ꯑꯆꯤꯛꯄ ꯃꯐꯝ ꯑꯃꯗ ꯋꯥꯈꯜ ꯅꯨꯡꯉꯥꯏꯊꯣꯛꯅꯕ ꯀꯣꯏꯊꯣꯛꯄ ꯑꯣꯏꯅ ꯂꯥꯛꯂꯝꯃꯤ ꯁꯨꯝ ꯋꯥꯈꯜ ꯈꯟꯗꯨꯅ ꯇꯔꯪ ꯑꯃꯗ ꯒꯥꯔꯤ ꯊꯧꯗꯨꯅ ꯂꯥꯛꯄꯗ ꯂꯝꯕꯤꯒꯤ ꯃꯇꯥꯏꯗ ꯃꯤ ꯆꯠꯂꯤ ꯍꯥꯏꯕ ꯐꯥꯎ ꯀꯥꯎꯊꯣꯛꯂꯨꯔꯦ ꯊꯣꯏꯅꯨ ꯉꯁꯤꯗꯤ ꯆꯦꯛꯀꯣꯟꯗꯒꯤ ꯃꯀꯣꯛ ꯈꯔ ꯉꯥꯎꯏ ꯍꯥꯏꯗꯨꯅ ꯊꯕꯛ ꯃꯐꯝꯗꯒꯤ ꯉꯟꯇꯥꯅ ꯍꯜꯂꯛꯄꯅꯤ ꯃꯌꯨꯝ ꯃꯄꯥ ꯌꯧꯁꯤꯜꯂꯛꯄꯗꯨꯗ ꯂꯝꯕꯤꯒꯤ ꯃꯇꯥꯏꯗ ꯆꯠꯂꯝꯕꯗꯒꯤ ꯂꯝꯕꯤꯒꯤ ꯀ꯭ꯔꯣꯁ ꯇꯧꯔꯒ ꯂꯥꯟꯊꯣꯛꯀꯦ ꯇꯧꯕꯗ ꯈꯪꯍꯧꯗꯅ ꯒꯥꯔꯤ ꯑꯃꯅ ꯊꯣꯏꯅꯨꯒꯤ ꯃꯥꯡꯗ ꯊꯧꯖꯤꯜꯂꯛꯏ ꯒꯥꯔꯤꯗꯨ ꯑꯇꯩ ꯀꯅꯥꯒꯤꯁꯨ ꯅꯠꯇꯦ ꯂꯣꯌꯥꯒꯤꯅꯤ ꯂꯣꯌꯥꯁꯨ ꯉꯁꯥꯏ ꯃꯈꯩ ꯒꯥꯔꯤꯗꯨ ꯃꯪꯂꯒ ꯊꯧꯔꯝꯕꯗꯒꯤ ꯍꯧꯖꯤꯛꯇ ꯒ꯭ꯌꯥꯟ ꯇꯥꯔꯛꯏ ꯒꯥꯔꯤꯗꯨ ꯕ꯭ꯔꯦꯛ ꯈꯪꯄꯥ ꯐꯥꯏ ꯊꯣꯝꯕ ꯐꯥꯎꯗꯤ ꯊꯣꯝꯖꯤꯜꯍꯧꯗ꯭ꯔꯦ ꯊꯣꯏꯅꯨꯗꯨ ꯃꯀꯣꯛ ꯉꯥꯎꯕꯒ ꯄꯥꯈꯠꯄꯒ ꯑꯅꯤ ꯄꯨꯟꯈꯤꯗꯨꯅ ꯒ꯭ꯌꯥꯟ ꯃꯥꯡꯗꯨꯅ ꯂꯩꯕꯥꯛ ꯃꯈꯥꯗ ꯂꯣꯡꯅ ꯍꯥꯏꯊꯈ꯭ꯔꯤ ꯂꯣꯌꯥ ꯒꯥꯔꯤꯒꯤ ꯊꯣꯡꯗꯨ ꯍꯥꯡꯗꯣꯛꯇꯨꯅ ꯄ꯭ꯔꯞ ꯄ꯭ꯔꯞ ꯀꯨꯝꯊꯔꯛꯏ ꯊꯣꯏꯅꯨꯒꯤ ꯃꯇꯧꯗꯨꯗ ꯄꯥꯈꯠꯂꯗꯨꯅ ꯒꯥꯔꯤꯗꯒꯤ ꯏꯁꯤꯡ ꯕꯣꯇꯜꯗꯨ ꯑꯃꯨꯛ ꯂꯧꯔꯒ ꯊꯣꯏꯅꯨꯒꯤ ꯃꯃꯥꯏꯗ ꯏꯁꯤꯡꯗꯨ ꯈꯤꯛꯆꯤꯜꯂꯝꯃꯤ ꯏꯁꯤꯡ ꯈꯤꯛꯆꯤꯜꯂꯗꯨꯐꯥꯎ ꯊꯣꯏꯅꯨꯒꯤ ꯃꯃꯤꯠ ꯑꯅꯤꯗꯨ ꯄꯥꯡꯊꯣꯔꯛꯇꯦ ꯂꯣꯌꯥꯗꯨ ꯊꯣꯏꯅꯨꯒꯤ ꯃꯁꯥ ꯅꯣꯝꯗꯨꯅ ꯍꯧꯗꯣꯛꯏ ꯅꯥꯀꯟ ꯑꯃꯗ ꯂꯩꯔꯤꯕ ꯏꯁꯤꯡꯗꯨ ꯑꯃꯨꯛ ꯂꯥꯝꯃꯒ ꯏꯁꯤꯡꯗꯨ ꯑꯃꯨꯛ ꯈꯤꯛꯆꯤꯜꯂꯤ ꯎꯆꯤꯟ ꯅꯥꯆꯤꯟꯅ ꯊꯣꯏꯅꯨꯒꯤ ꯃꯃꯤꯠ ꯑꯅꯤꯗꯨ ꯇꯞꯅ ꯄꯥꯡꯊꯣꯔꯛꯏ ꯊꯣꯏꯅꯨꯗꯨ ꯈꯪꯍꯧ ꯍꯧꯒꯠꯀꯦ ꯇꯧꯏ ꯂꯣꯌꯥꯅ ꯉꯥꯛꯄꯤꯗꯨꯅ ꯍꯧꯒꯠꯍꯜꯂꯒ ꯒ꯭ꯌꯥꯟ ꯇꯥꯅ ꯐꯝꯍꯜꯂꯤ ꯏꯃꯥ ꯁꯥꯎꯕ ꯌꯥꯗꯦ ꯅꯆꯥꯅ ꯁꯣꯏꯕꯅꯤ ꯊꯣꯏꯅꯨ ꯇꯤꯡꯉꯛ ꯇꯤꯡꯉꯛ ꯂꯣꯌꯥꯗ ꯌꯦꯡꯉꯤ ꯏꯃꯥ ꯀꯗꯥꯏ ꯀꯗꯥꯏ ꯁꯣꯛꯀꯦ ꯅꯆꯥꯃꯨꯛꯇ ꯌꯦꯡꯖꯒꯦ ꯊꯣꯏꯅꯨꯅ ꯏꯕꯨꯡꯉꯣ ꯏꯃꯥ ꯀꯩꯝꯇ ꯁꯣꯛꯇꯦ ꯁꯤ ꯍꯥꯏꯔꯒ ꯊꯣꯏꯅꯨꯗꯨ ꯍꯧꯒꯠꯇꯨꯅ ꯆꯠꯀꯦ ꯇꯧꯕꯅꯤ ꯑꯗꯨꯕꯨ ꯍꯧꯒꯠꯄ ꯉꯝꯂꯝꯗꯦ ꯃꯀꯣꯛ ꯑꯗꯨ ꯑꯃꯨꯛ ꯉꯥꯎꯔꯛꯏ ꯂꯣꯌꯥꯅ ꯏꯃꯥ ꯇꯞꯅ ꯇꯧꯁꯤ ꯇꯞꯅ ꯍꯧꯒꯠꯁꯤ ꯅꯆꯥ ꯁꯝꯖꯒꯦ ꯁꯤ ꯍꯥꯏꯔꯒ ꯂꯣꯌꯥꯅ ꯁꯝꯂꯒ ꯊꯣꯏꯅꯨꯗꯨ ꯇꯞꯅ ꯍꯧꯒꯠꯍꯜꯂꯤ ꯂꯣꯌꯥꯅ ꯏꯃꯥꯒꯤ ꯐꯤꯕꯝꯁꯦ ꯌꯥꯝ ꯆꯣꯛꯊꯅꯁꯨ ꯎꯔꯦ ꯅꯆꯥꯅ ꯌꯨꯝꯐꯥꯎ ꯊꯤꯟꯖꯔꯝꯃꯒꯦ ꯏꯃꯥ ꯍꯣꯏꯒꯤ ꯌꯨꯝꯁꯤꯕꯨ ꯀꯗꯥꯏꯗꯅꯣ ꯌꯥꯔꯅꯤꯗ ꯄꯪꯂꯥꯞ ꯂꯥꯞꯄ ꯑꯣꯏꯗ꯭ꯔꯦ ꯊꯣꯡꯒꯥꯜ 2-3 ꯂꯥꯟꯊꯣꯛꯑꯒ ꯂꯩꯔꯦꯗ ꯏꯃꯥ ꯅꯆꯥꯕꯨ ꯂꯥꯟꯅ ꯂꯧꯕꯤꯒꯅꯨ ꯅꯆꯥ ꯌꯨꯝꯐꯥꯎ ꯊꯤꯟꯖꯔꯝꯃꯒꯦ ꯏꯃꯥꯒꯤ ꯐꯤꯕꯝꯁꯤ ꯌꯥꯝ ꯆꯣꯛꯊꯅ ꯎꯔꯦ ꯂꯣꯌꯥꯅ ꯍꯥꯏꯃꯟꯕꯗꯒꯤ ꯊꯣꯏꯅꯨꯁꯨ ꯋꯥ ꯃꯈꯥ ꯇꯥꯕ ꯉꯝꯗ꯭ꯔꯦ ꯂꯣꯌꯥꯒꯤ ꯒꯥꯔꯤꯗ ꯊꯣꯏꯅꯨꯕꯨ ꯌꯨꯝꯐꯥꯎ ꯊꯤꯟꯕꯤꯔꯛꯏ ꯂꯣꯌꯥꯅ ꯊꯣꯏꯅꯨꯕꯨ ꯌꯨꯝ ꯐꯥꯎꯕ ꯊꯤꯟꯕꯤꯔꯛꯂꯦ ꯊꯣꯏꯅꯨꯅ ꯏꯕꯨꯡꯉꯣꯒ ꯊꯦꯡꯅꯕ ꯌꯥꯝ ꯅꯨꯡꯉꯥꯏꯔꯦ ꯏꯃꯥꯒ ꯌꯨꯝꯐꯥꯎ ꯆꯪꯉꯨꯈꯤꯁꯦ ꯏꯆꯥꯅꯅꯦ ꯌꯨꯝꯐꯥꯎ ꯊꯤꯟꯕꯤꯔꯛꯄꯒꯤ ꯆꯥ ꯒ꯭ꯂꯥꯁ ꯑꯃꯇꯪꯗꯤ ꯊꯛꯈꯨꯑꯣ ꯂꯣꯌꯥꯅ ꯏꯃꯥ ꯋꯥꯔꯧꯕꯤꯕ ꯌꯥꯗꯦ ꯉꯁꯤꯗꯤ ꯊꯛꯑꯔꯣꯏꯒꯦ ꯅꯣꯡꯃ ꯃꯇꯥꯡ ꯆꯥꯕꯗ ꯊꯛꯑꯒꯦ ꯊꯣꯏꯅꯨꯅ ꯌꯥꯗꯦ ꯌꯥꯗꯦ ꯆꯥꯒ ꯊꯛꯑꯒꯅꯦ ꯍꯟꯈꯤꯗꯧꯅꯤ ꯂꯣꯌꯥꯁꯨ ꯏꯛꯑ ꯇꯧꯗꯨꯅ ꯂꯩꯔꯦ ꯊꯣꯏꯅꯨꯅ ꯀꯟꯅ ꯍꯥꯏꯃꯟꯕꯗꯨꯗ ꯍꯤꯛꯇꯣꯛꯄꯁꯨ ꯉꯝꯗ꯭ꯔꯦ ꯊꯣꯏꯅꯨ ꯑꯃꯗꯤ ꯂꯣꯌꯥ ꯆꯪꯃꯤꯟꯅꯔꯛꯂꯦ ꯂꯩꯍꯥꯎꯅ ꯃꯥꯡꯒꯣꯜꯗ ꯐꯅꯦꯛ ꯂꯣꯟꯗꯨꯅ ꯂꯩꯔꯝꯃꯤ ꯂꯣꯌꯥ ꯆꯪꯂꯛꯄ ꯎꯕꯗ ꯇꯤꯡꯉꯛ ꯇꯤꯡꯉꯛ ꯌꯦꯡꯗꯨꯅ ꯂꯩ ꯊꯣꯏꯅꯨꯅ ꯇꯞꯂꯞ ꯂꯩꯍꯥꯎ ꯐꯤꯗꯥ ꯑꯃꯨꯛꯇ ꯄꯨꯊꯣꯔꯛꯎ ꯏꯕꯨꯡꯉꯣꯒꯤ ꯂꯩꯍꯥꯎꯅ ꯍꯣꯏ ꯃꯥ ꯂꯩꯍꯥꯎꯅ ꯃꯣꯔꯥ ꯑꯃ ꯄꯨꯊꯣꯛꯂꯒ ꯂꯣꯌꯥꯗ ꯄꯤ ꯂꯣꯌꯥꯁꯨ ꯂꯧꯔꯒ ꯐꯝꯊꯩ ꯊꯣꯏꯅꯨꯅ 이베마 ꯆꯥ ꯑꯃꯇ ꯁꯦꯝꯃꯛꯀꯦꯔꯥ ꯂꯣꯌꯥꯅ 이마 ꯑꯩꯒꯤ ꯑꯣꯏꯔꯗꯤ ꯇꯧꯕꯤꯔꯨꯔꯅꯨ ꯑꯩꯗꯤ ꯆꯥ ꯀꯌꯥ ꯊꯛꯆꯗꯤꯌꯦ ꯊꯣꯏꯅꯨꯅ 이세 ꯆꯥꯁꯨ ꯀꯌꯥ ꯊꯛꯇꯦ ꯍꯥꯏꯔꯕꯅꯤꯅ ꯁꯪꯒꯣꯝꯗꯣ ꯒ꯭ꯂꯥꯁ ꯑꯃꯇ ꯂꯣꯟꯕꯤꯔꯛꯎ ꯂꯣꯌꯥꯅ 이마 ꯌꯥꯔꯅꯤꯗ ꯀꯣꯟꯅ ꯊꯛꯑꯁꯦ
ꯂꯝꯕꯤꯗ ꯀꯩ ꯈꯔ ꯆꯥꯁꯤꯜꯂꯛꯄꯒꯤ ꯀꯌꯥ ꯊꯛꯅꯤꯡꯕ ꯑꯣꯏꯗꯤꯌꯦ ꯊꯣꯏꯅꯨꯅ ꯏꯕꯨꯡꯉꯣꯅ ꯌꯥꯝꯃꯟꯗ꯭ꯔꯕꯅꯤꯅ ꯀꯣꯟꯅ ꯃꯇꯥꯡ ꯆꯥꯕ ꯑꯃꯗ ꯊꯛꯄ ꯍꯥꯏꯗꯨꯅꯤ ꯑꯗꯣ ꯏꯕꯨꯡꯉꯣꯗꯤ ꯀꯔꯤ ꯂꯝꯗꯒꯤꯅꯣ ꯁ꯭ꯋꯥꯏꯒꯤ ꯃꯤꯁꯨ ꯃꯥꯟꯗꯦ ꯂꯣꯌꯥꯅ ꯏꯃꯥ ꯈꯨꯔꯥꯏꯗꯒꯤꯅꯦ ꯊꯣꯏꯅꯨꯅ ꯃꯐꯝꯁꯤꯗꯗꯤ ꯀꯔꯤ ꯊꯕꯛꯀꯤ ꯂꯥꯛꯄꯅꯣ ꯂꯣꯌꯥꯅ ꯃꯐꯝꯁꯤꯒꯤ ꯐꯖꯕꯁꯦ ꯌꯦꯡꯂꯒ ꯄꯨꯛꯅꯤꯡ ꯋꯥꯈꯜꯁꯦ ꯈꯔꯇ ꯑꯣꯏꯔꯁꯨ ꯏꯪꯊꯕ ꯉꯝꯒꯗ꯭ꯔꯥ ꯍꯥꯏꯅ ꯂꯥꯛꯄꯅꯤ ꯏꯃꯥ ꯑꯗꯣ ꯏꯃꯥ ꯌꯨꯝꯁꯨ ꯈꯪꯂꯕꯅꯤꯅ ꯑꯩ ꯅꯣꯡꯃ ꯀꯣꯏꯊꯣꯛꯆꯔꯛꯀꯦ ꯊꯣꯏꯅꯨꯅ ꯐꯔꯦ ꯐꯔꯦ ꯂꯣꯌꯥꯅ ꯑꯗꯣ ꯏꯃꯥꯒꯤ ꯍꯛꯆꯥꯡꯗꯣ ꯀꯌꯥ ꯉꯝꯗ꯭ꯔꯕ ꯃꯥꯜꯂꯦ ꯃꯇꯝ ꯈꯔꯗꯤ ꯄꯣꯊꯥꯗꯨꯅ ꯂꯩꯕꯤꯌꯨꯀꯣ ꯊꯣꯏꯅꯨꯅ ꯑꯩ ꯑꯃꯅ ꯄꯣꯊꯥꯗꯨꯅ ꯂꯩꯈꯤꯕ ꯍꯥꯏꯕꯁꯦ ꯑꯋꯥꯕꯗ ꯑꯋꯥꯕ ꯍꯥꯞꯀꯗꯧꯔꯤꯕꯅꯤ ꯂꯩꯔꯤꯕ ꯌꯨꯝꯂꯩ ꯀꯩꯔꯩ ꯊꯣꯏꯅꯨꯒꯤ ꯐꯤꯚꯝ ꯂꯩꯍꯥꯎꯒꯤ ꯃꯇꯧꯅ ꯏꯃꯨꯡꯁꯤ ꯈꯔ ꯋꯥꯕ ꯅꯪꯕ ꯏꯃꯨꯡꯅꯤ ꯍꯥꯏꯕ ꯂꯣꯌꯥꯁꯨ ꯈꯪꯂꯤ ꯉꯥꯏꯍꯥꯛ ꯋꯥꯔꯤ ꯋꯥꯇꯥꯏ ꯁꯥꯔꯦ ꯂꯩꯍꯥꯎꯁꯨ ꯐꯅꯦꯛ ꯂꯣꯜꯂꯝꯕꯗꯨ ꯂꯦꯞꯄꯒ ꯐꯝꯗꯨꯅ ꯋꯥꯔꯤꯗꯨ ꯇꯥꯔꯤ ꯉꯥꯏꯍꯥꯛ ꯂꯩꯔꯒ ꯂꯣꯌꯥꯗꯨ ꯆꯠꯅꯕ ꯍꯧꯒꯠꯂꯛꯂꯤ ꯂꯣꯌꯥꯅ ꯏꯃꯥ ꯅꯆꯥ ꯑꯃꯨꯛ ꯆꯠꯆꯔꯨꯈꯤꯒꯦ ꯂꯣꯌꯥꯅ ꯆꯠꯀꯦ ꯍꯥꯏꯗꯨꯅ ꯃꯃꯥ ꯍꯦꯛ ꯂꯩꯊꯣꯛꯄꯒ ꯏꯃꯨꯡꯗꯒꯤ ꯄꯣꯠꯆꯩ ꯂꯪꯈꯥꯏꯕꯒꯤ ꯃꯈꯣꯜ ꯇꯥꯔꯛꯏ ꯏꯃꯨꯡꯗ ꯄꯣꯠꯆꯩ ꯂꯪꯈꯥꯏꯕꯒꯤ ꯃꯈꯣꯜ ꯇꯥꯔꯤꯕ ꯑꯗꯨ ꯊꯣꯏꯕꯤꯅ ꯁꯣꯏꯗꯅ ꯑꯣꯏꯔꯝꯒꯅꯤ ꯈꯟꯗꯨꯅ ꯊꯣꯏꯅꯨꯒ ꯂꯩꯍꯥꯎꯒ ꯑꯅꯤꯃꯛ ꯄꯥꯈꯠꯅ ꯏꯃꯨꯡꯗ ꯆꯦꯟꯁꯤꯟꯈ꯭ꯔꯦ ꯂꯣꯌꯥꯁꯨ ꯆꯠꯁꯤ ꯀꯗꯥꯏ ꯆꯠꯂꯣꯏꯁꯤ ꯀꯗꯥꯏ ꯈꯟꯖꯥꯟꯅꯗꯨꯅ ꯂꯩꯔꯦ ꯏꯃꯨꯡꯗꯒꯤ ꯀꯞꯄꯒꯤ ꯃꯈꯣꯜ ꯄꯣꯠꯆꯩ ꯂꯪꯈꯥꯏꯕꯒꯤ ꯃꯈꯣꯜꯇꯅ ꯍꯧꯅ ꯍꯧꯅ ꯇꯥꯔꯛꯄꯗꯨꯗ ꯂꯣꯌꯥꯁꯨ ꯈꯜꯂꯤ ꯆꯪꯂꯒ ꯌꯦꯡꯗꯗꯤ ꯌꯦꯡꯉꯨꯔꯒꯦ ꯍꯥꯏꯅ ꯂꯣꯌꯥꯁꯨ ꯏꯃꯨꯡꯗ ꯆꯪꯂꯛꯏ ꯊꯣꯏꯕꯤꯗꯨ ꯀꯥꯗꯨꯗ ꯂꯩꯔꯤꯕ ꯄꯣꯠꯆꯩꯁꯤꯡꯗꯨꯅ ꯃꯃꯥꯒ ꯃꯅꯝꯃꯒꯗ ꯄꯪꯊꯣꯝꯗ ꯊꯣꯝꯃꯤ ꯊꯣꯏꯅꯨꯒ ꯂꯩꯍꯥꯎꯒꯁꯨ ꯊꯣꯝꯂꯛꯏꯕꯗꯨ ꯄꯥꯟꯗꯅꯕ ꯍꯥꯏꯗꯨꯅ ꯂꯩꯊꯣꯛꯇꯨꯅ ꯈꯥꯡꯉꯤ ꯊꯣꯏꯅꯨꯒ ꯂꯩꯍꯥꯎꯒꯗꯨ ꯐꯅ ꯍꯥꯏꯗꯨꯅꯁꯨ ꯊꯣꯏꯕꯤꯅ ꯋꯥ ꯑꯃꯠꯇ ꯇꯥꯕꯤꯈꯤꯗꯦ ꯊꯣꯏꯕꯤ ꯌꯥꯝ ꯁꯥꯎꯅ ꯍꯥꯏꯔꯛꯏ ꯅꯣꯏ ꯑꯩꯒꯤ ꯅꯥꯛꯇ ꯀꯅꯥꯝꯇ ꯆꯪꯉꯛꯀꯅꯣ ꯅꯣꯏꯗꯤ ꯃꯤ ꯑꯃꯠꯇ ꯅꯠꯇꯤꯌꯦ ꯁꯥ ꯉꯥꯛꯇꯅꯦ ꯁꯤ ꯍꯥꯏꯔꯒ ꯇꯦꯕꯜ ꯃꯊꯛꯇ ꯐ꯭ꯂꯦꯝ ꯆꯟꯗꯨꯅ ꯂꯩꯕ ꯊꯣꯏꯕꯤꯒꯤ ꯐꯣꯇꯣ ꯑꯃꯅ ꯃꯃꯥꯒ ꯃꯅꯝꯃꯒ ꯇꯝꯅ ꯊꯣꯝꯂꯛꯄꯗ ꯂꯣꯌꯥꯒꯤ ꯃꯔꯥꯏꯕꯛꯇ ꯁꯣꯏꯕꯗꯒꯤ ꯍꯦꯛ ꯄꯥꯟꯊꯣꯛꯈ꯭ꯔꯦ ꯂꯣꯌꯥꯗꯨ ꯋꯥꯗꯤ ꯉꯥꯡꯗꯦ ꯃꯔꯥꯏꯕꯛꯇꯨ ꯃꯈꯨꯠꯅ ꯄꯥꯏꯁꯤꯟꯗꯨꯅ ꯆꯩꯅꯥꯗꯨ ꯈꯥꯡꯉꯤ ꯊꯣꯏꯅꯨ ꯀꯞꯂꯒ ꯏꯃꯥꯒꯤ ꯏꯕꯦꯝꯃ ꯅꯪꯅ ꯇꯧꯔꯤꯕ ꯃꯇꯧꯁꯤꯕꯨ ꯀꯔꯤꯅꯣ ꯏꯃꯥꯒꯤ ꯋꯥꯁꯦ ꯑꯃꯨꯛꯇꯗꯤ ꯇꯥꯈꯣ ꯍꯥꯏꯕꯅꯤꯅꯦ ꯅꯪꯒꯤ ꯍꯥꯛꯇꯛꯇ ꯑꯩꯈꯣꯏꯁꯦ ꯄꯨꯡꯂꯣꯏ ꯂꯣꯏꯔꯕꯅꯦ ꯍꯟꯗꯛꯇꯤ ꯊꯣꯏꯕꯤꯗꯨ ꯀꯔꯤ ꯋꯥꯈꯜ ꯈꯜꯂꯨꯔꯕꯅꯣ ꯈꯪꯗꯦ ꯂꯩꯕꯥꯛ ꯃꯈꯥꯗ ꯒꯤꯠ ꯂꯥꯎꯅ ꯐꯝꯊꯗꯨꯅ ꯃꯁꯥ ꯄꯨꯝꯕ ꯇꯨꯃꯤꯟꯅ ꯇꯥꯁꯤꯟꯗꯨꯅ ꯐꯝꯗꯨꯅ ꯂꯩꯈ꯭ꯔꯦ ꯊꯣꯏꯕꯤꯒꯤ ꯃꯇꯧꯗꯨꯗ ꯂꯩꯍꯥꯎꯁꯨ ꯃꯅꯥꯛꯇ ꯆꯪꯁꯤꯟꯕ ꯉꯝꯂꯝꯗꯦ ꯂꯥꯞꯇꯛꯅ ꯃꯆꯟꯒꯤ ꯃꯇꯧꯗꯨꯕꯨ ꯃꯤꯠꯂꯨ ꯄꯤꯔꯥꯡꯒ ꯂꯣꯏꯅꯅ ꯌꯦꯡꯗꯨꯅ ꯂꯩ ꯊꯣꯏꯅꯨꯗꯤ ꯏꯀꯥꯏ ꯅꯨꯡꯁꯤ ꯌꯥꯅꯕ ꯍꯥꯏꯕꯗꯨ ꯑꯣꯏꯔꯦ ꯂꯣꯌꯥꯒꯤ ꯃꯃꯥꯡꯗ ꯊꯣꯏꯕꯤꯅ ꯑꯁꯨꯝꯅ ꯇꯧꯔꯛꯄꯗꯨꯗ ꯀꯞꯅ ꯀꯞꯅ ꯂꯣꯌꯥꯗ ꯑꯃꯨꯛ ꯑꯣꯟꯁꯤꯜꯂꯒ ꯏꯕꯨꯡꯉꯣ ꯀꯌꯥꯝ ꯁꯣꯛꯀꯦ ꯏꯃꯥ ꯌꯦꯡꯒꯦ ꯂꯣꯌꯥꯗꯨ ꯃꯔꯥꯏꯕꯛꯇꯒꯤ ꯃꯈꯨꯠ ꯑꯗꯨ ꯇꯞꯅ ꯂꯧꯊꯣꯛꯇꯨꯅ ꯌꯦꯡꯍꯜꯂꯤ ꯊꯣꯏꯅꯨꯅ ꯂꯥꯏꯕꯛꯁꯤꯗꯤ ꯏ ꯉꯥꯛꯇ ꯉꯥꯏꯔꯦ ꯂꯣꯌꯥꯅ ꯏꯃꯥ ꯀꯩꯁꯨ ꯇꯧꯔꯣꯏꯌꯦ ꯄꯥꯈꯠꯄꯤꯅꯣ ꯊꯣꯏꯅꯨꯅ ꯏꯃꯥ ꯍꯤꯗꯥꯛ ꯍꯥꯞꯄꯤꯒꯦ ꯂꯥꯎ ꯁꯤ ꯍꯥꯏꯔꯒ ꯊꯣꯏꯅꯨꯒ ꯂꯣꯌꯥꯒꯗꯨ ꯀꯥꯗꯨꯗꯒꯤ ꯍꯦꯛ ꯊꯣꯛꯀꯦ ꯇꯧꯕꯒ ꯌꯥꯝ ꯅꯨꯡꯁꯤꯕ ꯈꯣꯟꯖꯦꯜ ꯑꯃꯅ ꯌꯥꯝꯕꯨꯡ ꯂꯣꯌꯥꯒꯤ ꯊꯥꯡꯕ ꯍꯧꯔꯝꯂꯕ ꯈꯣꯡꯊꯥꯡꯗꯨ ꯆꯞ ꯂꯦꯞꯄꯤ ꯑꯃꯨꯛ ꯍꯟꯗꯨꯅ ꯌꯦꯡꯂꯛꯏ ꯊꯣꯏꯕꯤ ꯂꯣꯌꯥꯒꯤ ꯃꯅꯥꯛꯇ ꯄ꯭ꯔꯞ ꯆꯦꯟꯁꯤꯜꯂꯛꯏ ꯌꯥꯝꯕꯨꯡ ꯀꯩꯒꯤꯅꯣ ꯉꯍꯥꯟꯈꯩ ꯑꯩꯒꯤ ꯅꯥꯛꯇ ꯂꯥꯛꯇꯦꯅ ꯑꯩꯉꯣꯟꯗ ꯁꯥꯎꯔꯤꯔꯣ ꯑꯩꯗꯤ ꯌꯥꯝꯕꯨꯡꯕꯨ ꯌꯥꯝ ꯎꯅꯤꯡꯖꯥꯠꯅꯤ ꯈꯪꯉꯕꯣ ꯂꯣꯌꯥꯗꯨ ꯏꯉꯛꯉꯛꯂꯤ ꯊꯣꯏꯕꯤꯒꯤ ꯃꯇꯧꯗꯨꯗ ꯂꯩꯍꯥꯎ ꯑꯃꯗꯤ ꯊꯣꯏꯅꯨꯁꯨ ꯄꯨꯡꯉꯛ ꯉꯛꯈ꯭ꯔꯦ ꯍꯧꯖꯤꯛꯇ ꯁꯥꯎꯔꯝꯕ ꯊꯣꯏꯕꯤꯅ ꯅꯣꯔꯃꯦꯜ ꯑꯣꯏꯅ ꯋꯥ ꯉꯥꯡꯂꯛꯄꯗꯨꯗ ꯑꯃꯨꯛꯀ ꯍꯦꯟꯅ ꯉꯛꯂꯤꯕꯗꯤ ꯊꯣꯏꯕꯤꯅ ꯂꯣꯌꯥꯗ ꯌꯥꯝꯕꯨꯡ ꯍꯥꯏꯅ ꯀꯧꯔꯛꯄꯁꯤꯅꯤ ꯉꯁꯤ ꯑꯍꯥꯟꯕ ꯊꯦꯡꯅꯕ ꯅꯨꯃꯤꯠꯁꯤꯗ ꯊꯣꯏꯕꯤꯅ ꯃꯉꯣꯟꯗ ꯍꯥꯟꯅ ꯈꯪꯅꯈꯤꯕ ꯑꯃꯒꯨꯝ ꯌꯥꯝꯕꯨꯡ ꯍꯥꯏꯅ ꯀꯧꯔꯛꯄꯁꯤꯗ ꯂꯣꯌꯥꯗꯤ ꯇꯁꯦꯡꯅ ꯉꯛꯄ ꯐꯥꯎꯈ꯭ꯔꯕꯅꯤ ꯊꯣꯏꯕꯤꯒꯤ ꯃꯑꯣꯡ ꯃꯇꯧ ꯃꯤꯠꯌꯦꯡ ꯅꯥꯌꯦꯡ ꯀꯥ ꯑꯗꯨꯗ ꯆꯥꯏꯈꯥꯏꯔꯤꯕ ꯃꯌꯥꯝꯗꯨ ꯎꯕꯗꯒꯤ ꯈꯪꯂꯦ ꯊꯣꯏꯕꯤꯁꯤ ꯋꯥꯈꯜꯒꯤ ꯂꯩꯅꯥ ꯑꯃꯒ ꯁꯥꯒꯣꯟꯅꯗꯨꯅ ꯍꯤꯡꯂꯤꯕꯅꯤ ꯍꯥꯏꯕ ꯑꯃꯨꯛꯁꯨ ꯅꯨꯡꯉꯥꯏꯇꯕ ꯐꯥꯎꯖꯩ ꯑꯁꯨꯛ ꯅꯤꯡꯊꯤꯖꯕꯤ ꯂꯩꯔꯥꯡ ꯑꯃꯅ ꯐꯤꯚꯝ ꯑꯁꯤꯗ ꯂꯩꯔꯝꯕ ꯎꯕꯗ ꯏꯃꯨꯡꯒꯤ ꯃꯤ ꯅꯠꯇꯅ ꯑꯇꯣꯞꯄ ꯀꯅꯥꯁꯨ ꯎꯕ ꯌꯥꯈꯤꯗ꯭ꯔꯕꯤ ꯊꯣꯏꯕꯤꯅꯤ ꯀꯔꯤꯒꯨꯝꯕ ꯃꯇꯝꯗ ꯃꯕꯨꯡ ꯑꯃꯗꯤ ꯃꯄꯥ ꯐꯥꯎꯕ ꯎꯕꯗ ꯑꯀꯤꯕ ꯃꯇꯧ ꯎꯠꯄꯁꯨ ꯌꯥꯎꯔꯤꯕꯅꯤ
ꯀꯨꯏꯔꯦ ꯊꯣꯏꯕꯤꯅ ꯏꯃꯨꯡꯒꯤ ꯃꯤ ꯑꯃꯠꯇꯒ ꯊꯣꯡꯒꯥꯜ ꯋꯥꯡꯃꯗꯒꯤ ꯂꯥꯛꯄ ꯃꯤꯒ ꯑꯣꯟꯁꯤꯟꯅꯗꯨꯅ ꯋꯥꯔꯤ ꯁꯥꯈꯤꯗꯕ ꯑꯗꯨꯕꯨ ꯉꯁꯤꯗꯤ ꯑꯃꯨꯛꯇ ꯎꯈꯤꯗ꯭ꯔꯤꯕ ꯂꯣꯌꯥ ꯎꯕꯗ ꯇꯧꯔꯤꯕ ꯃꯇꯧꯗꯨ ꯉꯛꯂꯦ ꯑꯀꯤꯕ ꯐꯥꯎꯕꯗꯤ ꯂꯥꯏꯔꯗꯅ ꯀꯨꯏꯅ ꯃꯥꯡꯂꯨꯔꯕ ꯊꯣꯏꯕꯤꯒꯤ ꯃꯍꯧꯁꯥꯒꯤ ꯃꯤꯅꯣꯛꯇꯨ ꯍꯟꯖꯤꯜꯂꯛꯂꯦ ꯊꯣꯏꯕꯤꯅ ꯌꯥꯝꯕꯣ ꯀꯩꯒꯤꯅꯣ ꯇꯨꯃꯤꯟ ꯂꯩꯔꯤꯗꯨꯕꯣ ꯑꯩꯕꯨ ꯀꯥꯎꯔꯕꯣ ꯊꯣꯏꯕꯤꯅ ꯍꯪꯂꯤꯕ ꯋꯥꯍꯪꯗꯨ ꯈꯨꯝꯗꯕ ꯃꯈꯩ ꯊꯣꯏꯕꯤꯗ ꯃꯨꯟꯅ ꯌꯦꯡꯂꯒ ꯂꯩ ꯊꯣꯏꯕꯤꯅ ꯂꯣꯌꯥꯒꯤ ꯃꯁꯥꯗꯨ ꯅꯣꯝꯂꯒ ꯍꯥꯏꯔꯛꯏ ꯍꯅꯨꯕ ꯄꯥꯈꯪ ꯁꯔꯤ ꯑꯩꯕꯨ ꯀꯥꯎꯔꯕ ꯍꯥꯏꯕ ꯊꯣꯏꯕꯤꯒꯤ ꯃꯆꯤꯟꯗꯒꯤ ꯍꯅꯨꯕ ꯄꯥꯈꯪ ꯁꯔꯤ ꯍꯥꯏꯔꯛꯄꯗꯨ ꯇꯥꯕꯗ ꯂꯣꯌꯥ ꯃꯥꯒꯤ ꯃꯁꯥꯗꯨ ꯁ꯭ꯋꯥꯏ ꯂꯥꯎꯏ ꯑꯇꯣꯞꯄ ꯀꯅꯥ ꯑꯃꯒꯤ ꯋꯥꯈꯜꯗ ꯊꯣꯏꯕꯤꯅ ꯍꯥꯏꯔꯝꯕ ꯇꯥꯔꯕꯁꯨ ꯊꯣꯏꯕꯤꯒꯤ ꯋꯥꯍꯩꯗꯨꯃꯗꯤ ꯂꯣꯌꯥꯗ ꯐꯖꯅ ꯄꯥꯟꯈ꯭ꯔꯦ ꯃꯁꯥꯃꯛꯁꯨ ꯄꯥꯈꯪ ꯁꯔꯤ ꯍꯥꯏꯕꯗꯨ ꯑꯣꯏꯔꯨꯕꯅꯤꯅ ꯊꯣꯏꯕꯤ ꯄꯦꯔꯤ ꯄꯦꯔꯤ ꯇꯧꯗꯨꯅ ꯑꯃꯨꯛꯀꯁꯨ ꯍꯥꯏꯔꯛꯏ ꯌꯥꯝꯕꯣ ꯅꯪ ꯑꯩꯉꯣꯟꯗ ꯋꯥ ꯑꯝꯇ ꯍꯥꯏꯔꯔꯣꯏꯗ꯭ꯔꯣ ꯑꯩꯕꯨ ꯀꯥꯎꯊꯣꯛꯂꯕ ꯅꯠꯇ꯭ꯔꯣ ꯂꯣꯌꯥ ꯍꯟꯇꯛꯃꯨꯛꯇꯤ ꯇꯨꯃꯤꯟꯅ ꯂꯩꯕ ꯉꯝꯂꯛꯇ꯭ꯔꯦ ꯃꯆꯤꯟꯗꯒꯤ ꯐꯠ ꯈꯨꯝꯗꯣꯛꯈꯤ ꯀꯥꯎꯗꯦꯗ ꯀꯩꯒꯤ ꯀꯥꯎꯗꯣꯏꯅꯣ ꯊꯣꯏꯕꯤꯒꯤ ꯁꯛꯐꯝꯗꯨ ꯍꯔꯥꯎꯕꯒꯤ ꯃꯃꯤ ꯑꯃꯅ ꯐꯠ ꯂꯥꯎꯅ ꯆꯦꯟꯖ ꯇꯧꯈ꯭ꯔꯦ ꯅꯣꯛꯐꯦꯠ ꯇꯧꯔꯒ ꯈꯨꯝꯃꯛꯏ ꯑꯗꯨꯅꯦꯕ ꯑꯗꯣ ꯌꯥꯝꯕꯣ ꯋꯥꯗꯨ ꯃꯈꯥ ꯇꯥꯒꯦ ꯇꯧꯕꯒ ꯂꯣꯌꯥꯒꯤ ꯐꯣꯟꯗ ꯏꯃꯔꯖꯦꯟꯁꯤ ꯀꯣꯜ ꯑꯃ ꯂꯥꯛꯂꯦ ꯂꯣꯌꯥꯅ ꯉꯁꯤꯒꯤꯗꯤ ꯑꯩ ꯑꯃꯨꯛ ꯆꯠꯂꯒꯦ ꯍꯌꯦꯡ ꯑꯃꯨꯛ ꯂꯥꯛꯀꯦꯀꯣ ꯊꯣꯏꯕꯤ ꯄꯦꯔꯒ ꯌꯥꯔꯣꯏ ꯌꯥꯝꯕꯣ ꯅꯪ ꯆꯠꯈꯤꯕ ꯁꯨꯛꯌꯥ ꯌꯥꯔꯣꯏꯌꯦ ꯅꯪ ꯆꯠꯈ꯭ꯔꯗꯤ ꯑꯃꯨꯛ ꯂꯥꯛꯑꯔꯣꯏꯌꯦ ꯆꯠꯈꯤꯅꯣꯕ ꯁꯤ ꯍꯥꯏꯔꯒ ꯂꯣꯌꯥꯒꯤ ꯈꯨꯗꯥꯡꯗ ꯌꯥꯜꯂꯤ ꯑꯩ ꯁꯣꯏꯗꯅ ꯂꯥꯛꯀꯅꯤꯌꯦ ꯅꯪꯒꯤ ꯌꯥꯝꯕꯨꯡꯕꯨ ꯊꯥꯖꯕ ꯅꯠꯇ꯭ꯔꯣ ꯊꯥꯖꯩꯌꯦꯕ ꯑꯗꯣ ꯅꯪꯗꯤ ꯅꯆꯤꯟ ꯌꯥꯝ ꯊꯤ ꯅꯍꯥꯟꯈꯩꯁꯨ ꯑꯗꯨꯝ ꯂꯣꯠꯂ ꯂꯩ ꯅꯠꯇ꯭ꯔꯥ ꯅꯍꯥꯟꯈꯩ ꯂꯣꯠꯂꯁꯨꯅꯦ ꯉꯁꯤꯗꯒꯤ ꯂꯣꯠꯂꯔꯣꯏ ꯑꯁꯦꯡꯕ ꯑꯁꯦꯡꯕꯅꯦ ꯌꯥꯝꯕꯣ ꯅꯪ ꯍꯌꯦꯡ ꯍꯦꯛ ꯂꯥꯛꯇ꯭ꯔꯕ ꯅꯌꯨꯝꯗ ꯂꯥꯛꯑꯒ ꯅꯁꯝ ꯂꯣꯏ ꯐꯣꯏꯗꯠꯇꯣꯏꯅꯤ ꯂꯣꯌꯥꯅ ꯑꯁꯦꯡꯕꯅꯦ ꯑꯩꯅ ꯍꯥꯏꯁꯦ ꯑꯩ ꯁꯣꯏꯗꯅ ꯑꯃꯨꯛ ꯂꯥꯛꯀꯦ ꯉꯟꯅ ꯂꯥꯛꯀꯗ꯭ꯔꯥ ꯉꯟꯇꯥ ꯂꯥꯛꯀꯦ ꯆꯠꯂꯣ ꯊꯦꯡꯉꯅꯤꯌꯦ ꯈꯨꯗꯥꯡꯗꯨ ꯈꯪꯊꯥ ꯊꯥꯗꯣꯔꯛꯏ ꯃꯆꯤꯟꯗꯗꯤ ꯆꯠꯂꯣ ꯍꯥꯏꯔꯛꯂꯤ ꯑꯗꯨꯕꯨ ꯃꯤꯠꯌꯦꯡꯗꯨꯅꯗꯤ ꯆꯠꯈꯤꯅꯣ ꯍꯥꯏꯅ ꯈꯥꯝꯂꯤ ꯊꯣꯏꯕꯤꯒꯤ ꯃꯤꯠꯌꯦꯡꯗꯨꯗ ꯂꯣꯌꯥꯗꯨ ꯈꯣꯡ ꯊꯥꯡꯗꯣꯛꯄ ꯉꯝꯗꯦ ꯃꯤꯠꯂꯨꯗ ꯄꯤꯔꯥꯡ ꯏꯍꯧꯔꯒ ꯊꯣꯏꯕꯤꯅ ꯂꯣꯌꯥꯕꯨ ꯌꯦꯡꯂꯤ ꯀꯅꯥꯅꯣ ꯀꯔꯤꯅꯣ ꯃꯇꯧ ꯀꯔꯝꯅ ꯑꯣꯏꯈꯤꯕꯅꯣ ꯌꯥꯝꯕꯨꯡ ꯍꯥꯏꯔꯤꯕꯁꯤꯅ ꯀꯅꯥꯅꯣ ꯍꯥꯏꯕ ꯂꯣꯌꯥ ꯈꯪꯅꯤꯡꯂꯦ ꯅꯦ ꯇꯥꯅ ꯐꯝꯗꯨꯅ ꯊꯣꯏꯕꯤꯒꯤ ꯃꯔꯝꯗ ꯋꯥꯔꯤ ꯀꯌꯥ ꯁꯥꯟꯅꯅꯤꯡꯈꯤ ꯑꯗꯨꯕꯨ ꯂꯥꯛꯂꯤꯕ ꯀꯣꯜꯗꯨ ꯃꯄꯥ ꯏꯕꯨꯡꯉꯣ ꯑꯦꯛꯁꯤꯗꯦꯟ ꯊꯣꯛꯄꯒꯤ ꯄꯥꯎꯅꯤ ꯃꯗꯨꯅ ꯂꯣꯌꯥꯗꯨ ꯃꯐꯝꯁꯤꯗ ꯀꯨꯏꯅ ꯂꯩꯊꯕ ꯉꯝꯗ꯭ꯔꯦ ꯂꯣꯌꯥ ꯃꯌꯨꯝ ꯌꯧꯕꯒ ꯏꯃꯥ ꯀꯃꯥꯏ ꯇꯧꯔꯤꯅꯣ ꯇꯝꯐꯥꯅ ꯕꯖꯥꯔꯗꯒꯤ ꯍꯜꯂꯛꯄꯗꯅꯦ ꯂꯩꯔꯛ ꯃꯆꯤꯟꯗ ꯊꯦꯡꯖꯤꯜꯂꯝꯃꯦꯌꯦ ꯃꯄꯥꯒꯤ ꯐꯤꯕꯝ ꯌꯦꯡꯂꯒ ꯀꯩꯁꯨ ꯊꯣꯏꯗꯣꯛꯄ ꯇꯧꯔꯔꯣꯏꯗ ꯇꯝꯐꯥꯅ ꯅꯪꯅ ꯉꯁꯥꯏꯗꯒꯤ ꯀꯗꯥꯏ ꯆꯠꯂꯨꯔꯤꯅꯣ ꯀꯣꯛꯁꯦ ꯄꯨꯕ ꯉꯝꯗꯗꯅꯅꯦ ꯀꯣꯏꯆꯠ ꯆꯠꯂꯨꯔꯤꯅꯤ ꯅꯪꯅ ꯊꯣꯛꯄ ꯇꯧꯔꯣꯀꯣ ꯑꯩꯅꯦ ꯏꯃꯧ ꯄꯥꯝꯃꯤꯒ ꯁꯨꯛꯍꯥꯏ ꯍꯥꯏꯖꯔꯔꯣꯏꯀꯣ ꯉꯥꯡꯍꯧꯔꯣ ꯉꯥꯡꯍꯧꯔꯣ ꯂꯣꯌꯥꯗꯨ ꯃꯥꯒꯤ ꯀꯥꯗ ꯆꯪꯉꯛꯏ ꯃꯐꯤ ꯃꯔꯣꯜꯒꯗꯨ ꯍꯣꯡꯗꯕ ꯃꯈꯩ ꯐꯃꯨꯡꯗꯨꯗ ꯐꯝꯊꯩ ꯀꯗꯣꯝꯗꯒꯤ ꯍꯨꯝꯂꯛꯄ ꯅꯨꯡꯁꯤꯠꯅꯅꯣ ꯈꯪꯗꯦ ꯂꯣꯌꯥꯒꯤ ꯃꯤꯠꯇ ꯊꯣꯏꯕꯤꯅ ꯉꯁꯥꯏ ꯅꯣꯛꯃꯤ ꯅꯣꯛꯃꯤ ꯏꯈꯣꯡꯗ ꯀꯣꯜꯂꯒ ꯂꯦꯞꯄꯝꯕꯗꯨ ꯎꯔꯛꯏ ꯋꯥꯈꯜꯗꯁꯨ ꯈꯜꯂꯤ ꯀꯅꯥꯅꯣ ꯀꯔꯤꯅꯣ ꯍꯥꯏꯕꯗꯨ ꯋꯥꯍꯪ ꯀꯌꯥꯅꯤ ꯂꯣꯌꯥꯒꯤ ꯊꯃꯣꯏꯗ ꯍꯪꯂꯤꯕꯁꯤ ꯊꯣꯏꯕꯤꯒꯤ ꯋꯥꯔꯤ ꯋꯥꯈꯣꯡ ꯈꯪꯅꯤꯡꯕꯅ ꯂꯥꯡꯇꯛꯅꯔꯦ ꯆꯠꯂꯝꯗꯥꯏꯒꯤ ꯃꯤꯀꯨꯞꯇꯨꯗ ꯊꯣꯏꯕꯤꯅ ꯃꯤꯠꯂꯨꯗ ꯄꯤꯔꯥꯡ ꯏꯍꯧꯔꯒ ꯃꯥꯕꯨ ꯌꯦꯡꯍꯧꯕ ꯃꯤꯠꯌꯦꯡꯗꯨꯅ ꯂꯣꯌꯥꯒꯤ ꯊꯃꯣꯏꯗ ꯈꯪꯉꯝꯗꯕ ꯆꯩꯅꯥ ꯑꯃ ꯐꯥꯎꯕꯒꯨm ꯇꯧꯔꯛꯂꯦ ꯅꯣꯡꯉꯥꯜꯂꯦ ꯑꯁꯣꯝꯗ ꯊꯣꯏꯕꯤꯗꯤ ꯂꯣꯌꯥꯕꯨ ꯂꯥꯛꯄ ꯉꯥꯏꯔꯤ ꯂꯣꯌꯥꯒ ꯊꯦꯡꯅꯈꯤꯕꯗꯒꯤ ꯊꯣꯏꯕꯤꯗꯨ ꯃꯍꯧꯁꯥꯒ ꯌꯥꯝꯅ ꯃꯥꯟꯅꯈꯤꯗ꯭ꯔꯦ ꯉꯁꯤꯅꯤ ꯍꯥꯟꯅꯒꯨꯝ ꯎꯪꯗꯨꯅ ꯂꯩꯇ꯭ꯔꯦ ꯋꯥꯗꯤ ꯉꯥꯡꯗꯦ ꯃꯥꯡꯒꯣꯜꯗ ꯊꯣꯛꯇꯨꯅ ꯂꯣꯌꯥ ꯂꯥꯛꯄ꯭ꯔꯥ ꯍꯥꯏꯗꯨꯅ ꯀꯣꯟꯊꯣꯡꯗꯨꯗ ꯌꯦꯡꯂꯤ ꯆꯤꯝꯕꯥꯜꯗꯨꯗꯒꯤ ꯋꯥꯍꯩ ꯑꯃꯠꯇ ꯍꯥꯏꯔꯛꯇ꯭ꯔꯕꯁꯨ ꯂꯩꯍꯥꯎꯅ ꯈꯪꯂꯦ ꯃꯆꯥꯅꯨꯄꯤꯅ ꯉꯥꯏꯔꯤꯕꯁꯤ ꯂꯣꯌꯥꯅꯤ ꯍꯥꯏꯕ ꯂꯣꯌꯥꯁꯨ ꯃꯊꯧꯅ ꯆꯤꯟꯕꯅ ꯅꯤꯡꯁꯤꯡ ꯊꯣꯏꯕꯤꯒꯤ ꯃꯅꯥꯛꯇ ꯆꯠꯄ ꯉꯝꯗ꯭ꯔꯦ ꯀꯥꯎꯕꯗꯤ ꯉꯝꯗꯦ ꯄꯨꯛꯅꯤꯡꯗꯁꯨ ꯆꯦꯠꯅ ꯊꯥꯖꯖꯩ ꯊꯣꯏꯕꯤꯅ ꯃꯥꯕꯨ ꯁꯣꯏꯗꯅ ꯉꯥꯏꯔꯝꯒꯅꯤ ꯍꯥꯏꯕꯁꯤ ꯅꯣꯡꯃꯗꯒꯤ ꯅꯤꯅꯤꯗꯒꯤ ꯍꯨꯝꯅꯤ ꯍꯞꯇꯥ ꯍꯦꯟꯖꯤꯜꯂꯛꯂꯦ ꯊꯣꯏꯕꯤꯅ ꯂꯣꯌꯥꯕꯨ ꯉꯥꯏꯖꯕ ꯑꯗꯨꯕꯨ ꯂꯣꯌꯥꯗꯤ ꯑꯃꯨꯛ ꯂꯥꯛꯈꯤꯗ꯭ꯔꯦ
ꯊꯥ ꯃꯈ꯭ꯋꯥꯏꯃꯨꯛ ꯁꯨꯔꯛꯂꯕꯗ ꯊꯣꯏꯕꯤ ꯃꯊ꯭ꯋꯥꯏ ꯌꯥꯝꯅ ꯅꯨꯡꯉꯥꯏꯖꯗꯦ꯫ ꯅꯨꯃꯤꯗꯥꯡꯒꯤ ꯃꯇꯝꯅꯤ꯫ ꯃꯥꯡꯒꯣꯜꯒꯤ ꯆꯨꯔꯤ ꯇꯥꯐꯝꯗꯨꯗ ꯐꯝꯗꯨꯅ ꯂꯩ꯫ ꯃꯉꯛꯇꯨꯁꯨ ꯆꯦꯞꯊ ꯆꯦꯞꯊ ꯌꯦꯡꯂꯤ꯫ ꯏꯃꯨꯡꯗꯅ ꯊꯣꯏꯅꯨꯅ "ꯅꯆꯟꯅꯨꯄꯤꯗꯤ ꯀꯗꯣꯝ ꯂꯩꯈ꯭ꯔꯦ? ꯑꯕꯦꯝꯃꯒ ꯂꯩꯈꯤꯕ꯭ꯔꯥ?" ꯂꯩꯍꯥꯎꯅ "ꯑꯕꯦꯝꯃꯗꯤ ꯇꯨꯝꯈ꯭ꯔꯦ꯫ ꯊꯣꯏꯕꯤꯗꯤ ꯃꯄꯥꯟꯗ ꯂꯩꯍꯧꯕꯅꯤ꯫ ꯆꯪꯁꯤ ꯍꯥꯏꯕꯒ ꯌꯥꯗꯦ꯫ ꯑꯩ ꯀꯧꯔꯨꯒꯦ." ꯊꯣꯏꯅꯨ ꯃꯆꯥꯕꯨ ꯀꯧꯕ ꯊꯣꯔꯛꯏ꯫ ꯊꯣꯏꯕꯤ ꯇꯨꯃꯤꯟꯅ ꯐꯝꯗꯨꯅ ꯂꯩꯔꯝꯃꯤ꯫ ꯊꯣꯏꯅꯨ ꯆꯪꯁꯤꯟꯗꯨꯅ "ꯏꯆꯥ ꯊꯣꯏꯕꯤ, ꯆꯪꯉꯁꯤ ꯂꯥꯛꯑꯣꯗꯅ." ꯊꯣꯏꯕꯤ ꯀꯩꯝꯇ ꯈꯨꯝꯗꯦ꯫ "ꯂꯥꯛꯑꯣ ꯆꯪꯉꯁꯤ, ꯃꯇꯝꯁꯦ ꯌꯥꯝꯅ ꯊꯦꯡꯉꯤ." ꯃꯃꯤꯠ ꯑꯅꯤꯗꯨ ꯆꯐꯨꯃꯨꯛ ꯂꯥꯎꯊꯣꯛꯇꯨꯅ ꯃꯃꯥꯗ ꯁꯥꯎꯅ ꯌꯦꯡꯂꯗꯨꯅ ꯍꯥꯏꯔꯛꯏ, "ꯑꯩ ꯆꯪꯈꯤꯔꯣꯏ." ꯋꯥꯍꯩꯁꯤ ꯍꯦꯛ ꯍꯥꯏꯕ ꯂꯣꯏꯕꯒ ꯑꯃꯨꯛ ꯑꯣꯟꯊꯣꯛꯈ꯭ꯔꯦ꯫ "ꯀꯔꯤꯒꯤꯅꯣ? ꯊꯦꯡꯉꯦ, ꯂꯥꯛꯑꯣ ꯆꯪꯉꯁꯤ." ꯊꯣꯏꯕꯤ ꯈꯣꯟꯖꯦꯜ ꯍꯧꯅ ꯂꯥꯎꯔꯛꯏ꯫ "ꯑꯩ ꯆꯪꯉꯣꯏꯌꯦ, ꯑꯩ ꯆꯪꯉꯣꯏ." ꯊꯣꯏꯅꯨꯁꯨ ꯃꯆꯥꯕꯨ ꯊꯦꯝꯐꯝ ꯈꯪꯗ꯭ꯔꯦ꯫ ꯂꯝꯕꯤꯗ ꯅꯨꯄꯥ ꯈꯔ ꯂꯥꯡꯕꯒꯤ ꯈꯣꯟꯖꯦꯜꯗꯨ ꯇꯥꯕꯗ ꯊꯣꯏꯕꯤ ꯐꯝꯂꯝꯕꯗꯒꯤ ꯐꯨꯛ ꯍꯧꯒꯠꯂꯤ꯫ ꯇꯞꯅ ꯍꯣꯜꯂꯝꯕ ꯁꯣꯔ ꯆꯥꯎꯅ ꯆꯥꯎꯅ ꯍꯣꯜꯂꯛꯂꯤ꯫ ꯑꯀꯤꯕ ꯑꯃꯒ ꯂꯣꯏꯅꯅ ꯂꯝꯕꯤꯔꯣꯝꯗ ꯉꯥꯏꯍꯥꯛ ꯌꯦꯡꯂꯝꯂꯒ ꯏꯃꯨꯡꯗ ꯀꯟꯅ ꯆꯦꯟꯁꯤꯟꯈ꯭ꯔꯦ꯫